मणिपुरी वारी पांबी चैनल ताबीरिबो पुनमुकु ताराम नोक्चरी ngasi amuk mayamda Manipuri aribo wari masa ama kudol tamjari Manipuri aribo wari masa sigi mamingna afaba thabakki mahai haribo wari masa asini mayamgi damak ngaihak nungainanaba puthokchaba wari masa ani wari masa si amuk miyamda kudol tamjari taminarasi tasengamak masimak oithokpa yabra haibadudi natragasu mayamgi ngaihak nungainanaba puthokchaba wari masa ani तामिनरसी अफब थबक्की महई मतम अमदा खुंगंग अमगी सिदाइदा अपिकप युम मचा अमदा हनुबा हनुबी मतई मनाव लैरमी मखोई अनिमक इचम चमलमी पुक्सेन यामन सेंगलमी मतम पुम्नमक्ता मोमोन मोमोन नोक्तुना मीगी मतेंग पांगबना मखोईगी नुंगाइजब ओइरमी मखोईगी मचा मसु सागै नातै अमता लैरमदे मखोई अनीगी लैजरिबा हाइबबु अहल ओइरबा सनबी अमना लोइरे मदुसु मखोइना लोइबा ngamdraduna योन्थोक्लसी हाइना खनरदुना अनक्पा सहर अमदा पुनबगी थौरांग तौरे नोंगमा हनुबना सहरदा सन योन्थोक्ननबगिदमक सिंगदुना थोलक्ले हनुबीसु फना सांगना मतुंग इनरक्लमी महाकना लैहोरमदाइदा हाइरई ताबीरिबरा सहर आइबसे फत्तब मी यामना लैबनी मखोइना नमथाक तौखिगनी चेक्सिनबियु हनुबना खुमखि कनानबु तौगदबनो मखोइना अइबु नमथाक तौबा मतिक्ला खरा चलबा मतुंगदा मी कुंगना तासिलक्ले लंबीदा मी यामना चलक्ले मी तिनबा लांगबा थेंगनरक्ले अमसुंग सहर यौरक्ले महाकना मथंग मथंग लागतुना असौब कैथेन यौरक्ले हनुबना सगोल सिंगदुना चटपा नुपा अमा उरदुना हाइरई मरुप चानबीदुना अइगी सनबी अहन्नसे लैबीरो नुपा अदुना खुमलई सनबी अदो यामना लैनिंगी अदुबु सेलदि याउद्रे अइगी सगोल असिगा सिनबा यारबदी सगोल असे लहौरो अदुगा सनबी अदो अइंगोंदा पीरो हनुबना खलई सगोल असे यामना फै मसीना गाड़ी चिंगनब कानगनी असुम खल्लदुना मागी सनबीगा सगोलगा ओनरे हनुबना सगोल पुदुना चलक्ले खरा चलक्लगा महाकना खंगलक्ले मदुदी सगोल अदो ममित नाम तांगबनी महाक मथ्वाई वारमी अमसुंग योन्थोकनिंगलमी खरा चलगा गधा सिंगदुना चटपा नुपा अमा थेंगनरमी नुपा अदुदा हनुबना हाइरई अइगी सगोल असे योनजरी नहाकना चानबीदुना लैबियु नुपा अदुना खुमलई सगोल अदो लैनिंगी अदुबु सेलदि याउद्रे अइगी गधा असिगा सिनबा यारबदी सगोलदो अइंगोंदा पीरो अदुगा गधा असिना नहाक लौरो ममि तांगबा सगोलदगिदी अफबा गधाना यामना हेना कानै मसिना पोलुम पुनबदक सिनबा यागनी हनुबगी सगोलगा नुपा अदुगी गधागा ओनरे खरा चलगा गदादो यामना अपंगबा अमसुंग अतनबा सानी हाइबा खंगलक्ले खरा चलगा फ्रंग फ्रंग हेक काव अमुक हेक कुंथा महागदो यामना पामलक्त्रे अमसुंग योन्थोकनिंगलक्ले खरा चलगा याव पुबा नुपा अमा थेंगनरमी मदुदा महाकना हाइरई मरोप नहाकना चानबीदुना अइगी तल्लबा कावगल्लबा गदा से लैबीख्रो नुपा अदुना खुमलई गदादो लैनिंगी अदुबु सेलदि याउद्रे अइगी याव असिगा ओनबा यारबदी ओनरसी हनुबना खलई कावगल्लबा अतनबा गदादगिदी यावना हेना कानै मसिगी मतुना सामतुगी फी सारगा निंगथमथागी अयिंगबदगी कन्नरगनी हनुबगी गदागा नुपा अदुगी यावगा ओनरे खरा चलगा यावदो मखोंगना मतेई हाइबा खंगलक्ले खोंथांग खुदिंगी यावदो पद्राक पद्राक तुरमी मदो उबदा महाक मथ्वाई यामना वारमी अमसुंग योन्थोकनिंगलक्लमी महाकना असुम लाकपदा खरा चलगा येनबी अमा पुदुना लाकपा नुपा अमा थेंगनरमी नुपा अदुदा महाकना हाइरई मरोप नहाकना चानबीदुना अइगी मखोंगना मतेक्लबा यावसे लैबीख्रबदी नुंगाइख्रनीदा नुपा अदुना खुमलई
ꯑꯩ ꯌꯥꯎ ꯂꯩꯅꯤꯡꯉꯤ ꯑꯗꯨꯕꯨ ꯁꯦꯜ ꯌꯥꯎꯗ꯭ꯔꯦ ꯑꯩꯒꯤ ꯌꯦꯟꯕꯤ ꯑꯁꯤꯒ ꯑꯣꯟꯅꯕ ꯌꯥꯔꯕꯗꯤ ꯑꯣꯟꯅꯁꯤ ꯍꯅꯨꯕꯅ ꯈꯨꯝꯂꯛꯏ ꯃꯈꯣꯡ ꯇꯦꯛꯄ ꯌꯥꯎꯗꯤ ꯀꯔꯤꯁꯨ ꯀꯥꯟꯅꯔꯔꯣꯏ ꯃꯍꯥꯛꯅ ꯑꯃꯨꯛ ꯎꯞꯊꯨꯅ ꯇꯨꯕꯁꯤꯗ ꯃꯇꯨꯁꯨ ꯂꯣꯏꯅ ꯏꯇꯠ ꯇꯠꯂꯦ ꯑꯗꯨꯒ ꯌꯥꯝꯅꯁꯨ ꯃꯣꯠꯂꯦ ꯃꯁꯤꯕꯨꯗꯤ ꯌꯦꯟꯕꯤ ꯑꯁꯤꯅ ꯍꯦꯟꯅ ꯀꯥꯟꯅꯒꯅꯤ ꯃꯁꯦ ꯊꯣꯡꯂꯕꯗꯤ ꯌꯨꯝꯂꯣꯟ ꯀꯩꯔꯣꯟꯅꯕꯁꯤꯡꯗꯁꯨ ꯑꯦꯟꯁꯥꯡ ꯆꯔꯥ ꯑꯃꯠꯇꯁꯨ ꯂꯥꯟꯕ ꯉꯝꯒꯅꯤ ꯑꯁꯨꯝ ꯈꯜꯂꯗꯨꯅ ꯃꯍꯥꯛꯀꯤ ꯌꯥꯎꯒ ꯅꯨꯄꯥ ꯑꯗꯨꯒꯤ ꯌꯦꯟꯕꯤꯒ ꯑꯣꯟꯅꯔꯦ ꯈꯔ ꯆꯠꯂꯛꯂꯕ ꯃꯇꯨꯡꯗ ꯌꯦꯟꯕꯤ ꯑꯗꯣ ꯑꯅꯥꯕꯅꯤ ꯍꯥꯏꯕ ꯈꯪꯂꯛꯂꯦ ꯃꯍꯥꯛ ꯃꯊ꯭ꯋꯥꯏ ꯌꯥꯝꯅ ꯋꯥꯔꯦ ꯑꯁꯨꯝꯅ ꯁꯤꯟꯗꯣꯛ ꯁꯤꯟꯖꯤꯟ ꯇꯧꯔꯤꯉꯩꯗ ꯃꯇꯝ ꯌꯥꯝꯅ ꯊꯦꯡꯖꯤꯜꯂꯛꯂꯦ ꯅꯨꯃꯤꯗꯥꯡ ꯋꯥꯏ ꯑꯣꯏꯁꯤꯜꯂꯛꯂꯦ ꯃꯍꯥꯛ ꯀꯔꯤꯒꯨꯝꯕ ꯈꯔ ꯆꯥꯗ꯭ꯔꯕꯗꯤ ꯆꯠꯄ ꯉꯝꯁꯤꯜꯂꯛꯇ꯭ꯔꯦ ꯃꯃꯩꯊꯪꯗ ꯃꯍꯥꯛꯅ ꯌꯦꯟꯕꯤ ꯑꯗꯣ ꯂꯨꯄꯥ ꯑꯃꯗ ꯁꯤꯠꯇꯨꯅ ꯌꯣꯟꯊꯣꯛꯈ꯭ꯔꯦ ꯑꯁꯤꯠꯄ ꯂꯨꯄꯥ ꯑꯗꯨꯅ ꯐꯨꯔꯤꯈꯥꯎꯗ ꯍꯥꯞꯇꯨꯅ ꯀꯔꯤꯒꯨꯝꯕ ꯈꯔ ꯂꯩꯗꯨꯅ ꯆꯥꯔꯒꯦ ꯍꯥꯏꯗꯨꯅ ꯂꯥꯛꯄꯗ ꯃꯐꯤ ꯃꯔꯣꯜ ꯁꯦꯒꯥꯏꯔꯕ ꯑꯃꯁꯨꯡ ꯃꯣꯠꯂꯕ ꯑꯍꯜ ꯑꯃ ꯊꯦꯡꯅꯔꯝꯃꯤ ꯑꯍꯜ ꯑꯗꯨꯅ ꯍꯥꯏꯖꯔꯛꯏ ꯏꯕꯨꯡꯉꯣ ꯑꯩ ꯆꯥꯛ ꯅꯤꯕꯅꯤ ꯆꯥꯛ ꯆꯥꯔꯛꯇꯕꯁꯦ ꯃꯇꯝ ꯌꯥꯝꯅ ꯀꯨꯏꯔꯦ ꯆꯥꯛ ꯆꯥꯅꯅꯕ ꯁꯦꯜ ꯈꯖꯤꯛꯇ ꯄꯤꯕꯤꯌꯨꯕ ꯃꯍꯥꯛꯅ ꯃꯍꯧꯁꯥꯅ ꯊꯧꯖꯥꯜ ꯍꯩꯕ ꯑꯃꯗꯤ ꯑꯋꯥ ꯑꯅꯪꯒꯤ ꯃꯇꯦꯡ ꯄꯥꯡꯒꯟꯕ ꯃꯤ ꯑꯣꯏꯔꯛꯄ ꯃꯔꯝꯅ ꯃꯍꯥꯛꯀꯤ ꯊꯃꯣꯏ ꯑꯗꯣ ꯑꯍꯜ ꯑꯗꯣ ꯎꯕꯗ ꯌꯥꯝꯅ ꯅꯨꯡꯉꯥꯏꯔꯝꯗꯦ ꯃꯄꯨꯛ ꯊꯟꯅ ꯆꯥꯖꯔꯨꯔꯁꯅꯨ ꯈꯟꯗꯨꯅ ꯃꯉꯣꯟꯗ ꯌꯥꯎꯔꯤꯕ ꯂꯪꯇ꯭ꯔꯤꯛ ꯂꯪꯂꯕ ꯂꯨꯄꯥ ꯃꯌꯦꯛ ꯑꯗꯣ ꯆꯥꯛꯅꯤꯕ ꯑꯍꯜ ꯑꯗꯨꯗ ꯄꯤꯊꯣꯛꯈ꯭ꯔꯦ ꯅꯨꯃꯤꯗꯥꯡ ꯋꯥꯏꯔꯝ ꯑꯣꯏꯔꯛꯂꯦ ꯀꯔꯤꯁꯨ ꯑꯋꯥꯕ ꯅꯨꯡꯉꯥꯏꯇꯕ ꯂꯩꯇꯅ ꯃꯣꯃꯣꯟ ꯅꯣꯛꯂꯗꯨꯅ ꯃꯥꯏꯊꯣꯡ ꯃꯀꯥ ꯂꯥꯝꯅ ꯃꯌꯨꯝ ꯌꯧꯔꯛꯂꯦ ꯃꯍꯥꯛꯀꯤ ꯅꯨꯄꯤ ꯍꯅꯨꯕꯤꯅ ꯃꯄꯨꯔꯣꯏꯕ ꯍꯜꯂꯛꯄ ꯎꯕꯗ ꯅꯨꯡꯉꯥꯏꯔꯝꯃꯤ ꯑꯃꯁꯨꯡ ꯍꯥꯏꯔꯛꯏ ꯑꯩꯈꯣꯏꯒꯤ ꯁꯟꯕꯤ ꯑꯗꯣ ꯃꯃꯜ ꯌꯥꯝꯅ ꯁꯤꯠꯇꯨꯅ ꯌꯣꯟꯊꯣꯛꯂꯝꯂꯕ꯭ꯔꯥ ꯃꯗꯣ ꯇꯥꯕꯗ ꯍꯅꯨꯕꯅ ꯃꯍꯥꯛꯅ ꯀꯩꯊꯦꯜꯗ ꯇꯧꯔꯨꯕ ꯊꯧꯗꯣꯛ ꯄꯨꯝꯅꯃꯛ ꯍꯅꯨꯕꯤꯗ ꯇꯝꯈꯤꯔꯝꯃꯤ ꯃꯍꯥꯛꯀꯤ ꯁꯟꯒ ꯃꯃꯤꯠ ꯅꯥ ꯃꯇꯥꯡꯕ ꯁꯒꯣꯜꯒ ꯑꯣꯟꯅꯕ ꯁꯒꯣꯜꯒ ꯑꯄꯪꯕ ꯑꯃꯁꯨꯡ ꯀꯥꯎꯒꯜꯂꯕ ꯒꯙꯥꯒ ꯑꯃꯨꯛ ꯁꯤꯟꯅꯕ ꯃꯊꯪꯗ ꯃꯈꯣꯡ ꯇꯦꯛꯄ ꯌꯥꯎꯒ ꯁꯤꯟꯅꯕ ꯑꯗꯨꯗꯒꯤ ꯑꯃꯨꯛ ꯃꯈꯣꯡ ꯇꯦꯛꯄ ꯌꯥꯎꯒ ꯑꯅꯥꯕ ꯌꯦꯟꯕꯤ ꯑꯃꯒ ꯁꯤꯟꯅꯕ ꯌꯦꯟꯕꯤ ꯑꯗꯣ ꯌꯣꯟꯊꯣꯛꯂꯒ ꯑꯁꯤꯠꯄ ꯃꯃꯜ ꯂꯨꯄꯥ ꯑꯗꯨꯅ ꯆꯥꯛꯅꯤꯕ ꯑꯍꯜ ꯑꯃꯗ ꯄꯤꯊꯣꯛꯂꯝꯕꯒꯤ ꯋꯥꯔꯤ ꯄꯨꯝꯅꯃꯛ ꯃꯍꯥꯛꯅ ꯁꯤꯠꯅ ꯇꯝꯈꯤ ꯍꯅꯨꯕꯤꯅ ꯋꯥꯔꯤ ꯄꯨꯝꯅꯃꯛ ꯇꯥꯔꯕ ꯃꯇꯨꯡꯗ ꯍꯥꯏꯖꯔꯛꯏ ꯅꯍꯥꯛꯅ ꯉꯁꯤ ꯇꯧꯔꯨꯔꯤꯕ ꯊꯕꯛ ꯄꯨꯝꯅꯃꯛ ꯑꯁꯦ ꯄꯨꯛꯆꯦꯜ ꯆꯥꯎꯕꯒꯤ ꯊꯕꯛ ꯉꯥꯛꯇꯅꯤ ꯃꯌꯥꯝ ꯑꯁꯤꯒꯤ ꯃꯅꯨꯡꯗ ꯈ꯭ꯋꯥꯏꯗꯒꯤ ꯄꯨꯛꯆꯦꯜ ꯆꯥꯎꯕꯒꯤ ꯊꯕꯛꯇꯤ ꯅꯍꯥꯛꯅ ꯀꯔꯤꯒꯨꯝꯕ ꯈꯔ ꯂꯩꯗꯨꯅ ꯆꯥꯒꯦ ꯂꯥꯛꯄꯗ ꯑꯌꯥꯎꯕ ꯄꯩꯁꯥ ꯑꯗꯣ ꯆꯥꯛꯅꯤꯕ ꯑꯍꯜ ꯑꯗꯨꯗ ꯄꯤꯈꯤꯕ ꯑꯗꯨꯅꯤ ꯍꯥꯏꯔꯝꯃꯤ ꯅꯨꯃꯤꯠ ꯇꯥꯔꯛꯂꯗꯨꯅ ꯃꯈꯣꯏ ꯑꯅꯤ ꯅꯨꯃꯤꯗꯥꯡꯒꯤ ꯆꯥꯒꯗꯕ ꯆꯔꯥ ꯈꯔ ꯆꯥꯔꯒ ꯇꯨꯝꯈ꯭ꯔꯦ ꯅꯣꯡ ꯉꯥꯜꯂꯦ ꯅꯨꯃꯤꯠꯅ ꯅꯣꯡꯄꯣꯛ ꯃꯥꯏꯀꯩꯗꯒꯤ ꯇꯔꯪ ꯑꯅꯧꯕ ꯃꯦꯡꯂꯕ ꯃꯉꯥꯜꯒ ꯂꯣꯏꯅꯅ ꯑꯍꯤꯡꯒꯤ ꯖꯤꯕꯁꯤꯡꯒꯤ ꯅꯨꯡꯉꯥꯏꯅꯅꯕꯒꯤꯗꯃꯛ ꯊꯣꯛꯂꯛꯂꯦ ꯃꯥꯂꯦꯝ ꯄꯨꯝꯕ ꯁꯅꯥ ꯐꯤꯒꯦꯅ ꯂꯩꯇꯦꯡꯂꯦ ꯍꯅꯨꯕꯤ ꯍꯅꯨꯕ ꯃꯇꯩ ꯃꯅꯥꯎꯁꯨ ꯑꯌꯨꯛꯇ ꯂꯥꯏꯁꯣꯟ ꯁꯣꯜꯂꯒ ꯑꯃꯁꯨꯡ ꯅꯣꯡꯃꯒꯤ ꯁꯤꯟꯊꯥ ꯄꯥꯏꯒꯦ ꯍꯥꯏꯗꯨꯅ ꯊꯣꯡ ꯍꯦꯛ ꯍꯥꯡꯗꯣꯛꯂꯛꯄꯗ ꯃꯈꯣꯏ ꯑꯅꯤꯅ ꯆꯞ ꯃꯥꯟꯅꯅ ꯎꯔꯦ ꯃꯗꯨꯗꯤ ꯃꯈꯣꯏꯒꯤ ꯊꯣꯡꯖꯤꯟꯃꯛꯇꯗ ꯃꯁꯥ ꯃꯎ ꯐꯔꯕ ꯅꯣꯏ ꯄꯦꯠꯅ ꯆꯥꯎꯔꯕ ꯁꯟꯕꯤ ꯑꯃ ꯁꯒꯣꯜ ꯑꯃ ꯒꯙꯥ ꯑꯃ ꯌꯥꯎ ꯑꯃ ꯑꯃꯁꯨꯡ ꯌꯦꯟꯕꯤ ꯑꯃ ꯂꯦꯞꯇꯨꯅ ꯂꯩꯔꯝꯂꯦ ꯃꯈꯣꯏꯁꯤꯡ ꯑꯁꯤꯒꯤ ꯃꯁꯥꯗ ꯀꯔꯤꯒꯨꯝꯕ ꯑꯁꯣꯏ ꯑꯉꯥꯝ ꯑꯃꯠꯇꯁꯨ ꯂꯩꯇꯦ ꯑꯐꯕ ꯉꯥꯛꯇꯅꯤ ꯈꯨꯗꯛ ꯑꯗꯨꯃꯛꯇꯗ ꯌꯦꯟꯕꯤ ꯑꯗꯨꯅ ꯃꯈꯣꯏ ꯑꯅꯤꯒꯤ ꯃꯃꯥꯡꯗ ꯂꯪꯇ꯭ꯔꯤꯛ ꯂꯪꯂꯕ ꯐꯖꯔꯕ ꯂꯨꯄꯥ ꯃꯌꯦꯛ ꯑꯃ ꯀꯣꯛꯂꯝꯃꯤ ꯍꯅꯨꯕꯅ ꯈꯪꯂꯦ ꯃꯗꯨꯗꯤ ꯌꯦꯟꯕꯤꯅ ꯀꯣꯛꯂꯤꯕ ꯂꯨꯄꯥ ꯑꯁꯤꯃꯛ ꯉꯔꯥꯡ ꯃꯥꯅ ꯀꯩꯊꯦꯜꯗ ꯆꯥꯛꯅꯤꯕ ꯑꯍꯜ ꯑꯗꯨꯗ ꯄꯤꯈꯤꯕ ꯑꯗꯨꯃꯛꯅꯤ ꯃꯈꯣꯏ ꯑꯅꯤ ꯍꯥꯏꯅꯤꯡꯉꯥꯏ ꯂꯩꯇꯅ ꯉꯛꯂꯝꯃꯤ ꯑꯃꯁꯨꯡ ꯅꯨꯡꯉꯥꯏꯔꯝꯃꯤ ꯍꯅꯨꯕꯤꯅ ꯍꯥꯏꯔꯛꯏ ꯉꯔꯥꯡ ꯀꯩꯊꯦꯜꯗ ꯅꯍꯥꯛꯅ ꯊꯦꯡꯅꯈꯤꯕ ꯆꯥꯛꯅꯤꯕ ꯑꯍꯜ ꯑꯗꯣ ꯑꯆꯝꯕ ꯅꯠꯇꯦ ꯃꯍꯥꯛ ꯏꯁꯣꯔꯃꯛꯀꯤ ꯁꯥꯌꯣꯟꯅꯤ ꯌꯦꯟꯕꯤꯅ ꯀꯣꯛꯂꯤꯕ ꯂꯪꯂꯕ ꯂꯨꯄꯥ ꯃꯌꯦꯛ ꯑꯁꯦ ꯌꯥꯏꯅꯤ ꯆꯦꯛꯁꯤꯟꯅ ꯄꯨꯖꯥ ꯇꯧꯗꯨꯅ ꯊꯝꯂꯁꯤ ꯃꯁꯦ ꯂꯩꯕꯅ ꯑꯩꯈꯣꯏ ꯆꯥꯎꯈꯠꯄ ꯂꯟ ꯊꯨꯝ ꯆꯦꯟꯕ ꯑꯃꯁꯨꯡ ꯅꯨꯡꯉꯥꯏꯕ ꯉꯝꯒꯗꯧꯔꯤꯕꯅꯤ ꯑꯁꯨꯝꯅ ꯍꯅꯨꯕ ꯍꯅꯨꯕꯤꯅ ꯑꯐꯕ ꯊꯕꯛꯀꯤ ꯑꯐꯕ ꯃꯍꯩ ꯆꯥꯗꯨꯅ ꯅꯨꯡꯉꯥꯏ ꯌꯥꯏꯐꯅ ꯄꯨꯟꯁꯤ ꯅꯨꯡꯁꯥꯡꯅ ꯃꯇꯝ ꯁꯥꯡꯅ ꯅꯨꯡꯉꯥꯏꯅ ꯄꯥꯟꯃꯤꯟꯅꯈꯤ